ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟꯠ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ꯫ ꯒꯨꯗ ꯑꯥꯐꯇꯔꯅꯨꯟ꯫ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯈꯤꯇꯪ ꯏꯂꯥꯕꯣꯔꯦꯠ ꯇꯧꯔꯒ ꯑꯗꯨꯝ ꯐꯣꯡꯗꯣꯛꯆꯕ ꯄ꯭ꯔꯣꯒ꯭ꯔꯥꯝꯅꯤ꯫ ꯇꯦꯁ ꯑꯣꯐ ꯀꯥꯔꯇꯨꯟ ꯑꯍꯥꯟꯕꯗ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯕꯁꯤꯗ꯫ ꯑꯣꯟꯊꯣꯛꯄꯅꯤ ꯁꯤꯗ ꯌꯦꯡꯕꯤꯌꯨ, ꯑꯩꯈꯣꯏꯒꯤ ꯍꯅꯨꯃꯥꯟꯅꯤ ꯂꯩꯔꯤꯕꯁꯤ, ꯑꯗꯨꯒ ꯕꯤꯕꯤꯑꯦꯁꯅ ꯌꯦꯛꯄꯤꯕꯁꯤ ꯑꯌꯥꯝꯕ ꯃꯇꯝꯗ ꯑꯩꯈꯣꯏ ꯁꯥ ꯎꯆꯦꯛ ꯑꯗꯨꯒ ꯊꯥꯏꯅꯒꯤ ꯂꯩꯔꯤꯕ ꯃꯌꯥꯝꯁꯦ ꯁꯩꯊꯥꯔꯒ ꯑꯌꯥꯝꯕ ꯃꯇꯝꯗ ꯑꯗꯨꯝ ꯌꯦꯛꯑꯀꯥꯟꯗ ꯄ꯭ꯔꯖꯥꯗ ꯋꯥꯈꯜ ꯈꯜꯍꯟꯅꯤꯡꯕ ꯑꯗꯨꯒ ꯏꯊꯤꯜ ꯄꯤꯕ ꯀꯥꯔꯇꯨꯟ ꯑꯣꯏꯅ ꯑꯩꯈꯣꯏꯅ ꯎꯖꯩ꯫ ꯑꯩꯈꯣꯏꯅ ꯑꯌꯥꯝꯕ ꯃꯇꯝꯗ ꯎꯖꯕꯗ꯫ ꯑꯗ ꯃꯥꯅ ꯍꯥꯏꯔꯤ, ꯍꯅꯨꯃꯥꯟꯁꯤꯅ, "ꯔꯥꯝꯅ ꯔꯥꯕꯣꯟꯕꯨ ꯏꯔꯥꯏ ꯂꯥꯏꯅ ꯍꯥꯠꯄ ꯉꯝꯈꯤꯕꯁꯤ ꯑꯇꯩꯅ ꯅꯠꯇꯦ, ꯔꯥꯕꯣꯟꯒꯤ ꯃꯅꯥꯎꯅꯨꯄꯥ ꯕꯤꯚꯤꯁꯣꯟꯅ ꯃꯌꯥꯝꯕ ꯔꯥꯕꯣꯟꯒꯤ ꯑꯔꯣꯟ ꯑꯊꯨꯞ ꯃꯌꯥꯝꯗꯨ ꯔꯥꯝꯗ ꯍꯥꯏꯗꯣꯛꯄꯗꯒꯤꯅꯤ꯫ ꯑꯗꯨꯅ ꯆꯦꯛꯁꯤꯜꯂꯨ, ꯂꯥꯟ ꯃꯥꯏ ꯄꯥꯛꯀꯦ ꯍꯥꯏꯔꯕꯗꯤ ꯅꯈꯣꯏꯒꯤ ꯃꯔꯛꯇ ꯁꯤꯐꯥꯏ ꯂꯩꯍꯟꯒꯅꯨ, ꯋꯥꯒꯅꯨ, ꯑꯆꯨꯝꯕꯅ ꯁꯣꯏꯗꯅ ꯃꯥꯏ ꯄꯥꯛꯀꯅꯤ" ꯍꯥꯏꯗꯅ ꯍꯅꯨꯃꯥꯟꯅ ꯐꯣꯡꯗꯣꯛꯄꯗꯨꯅꯤ꯫ ꯍꯧꯖꯤꯛꯇꯩꯗ ꯇꯣꯉꯥꯟ ꯇꯣꯉꯥꯟꯕ ꯄꯥꯎ ꯑꯃ ꯍꯧꯖꯤꯛ ꯃꯌꯥꯝ ꯑꯃ ꯁꯣꯁꯤꯌꯦꯜ ꯃꯦꯗꯤꯌꯥꯗ ꯂꯤꯛ ꯑꯣꯏꯕ, ꯋꯥꯔꯤ ꯇꯧꯕ ꯃꯌꯥꯝ ꯑꯃ ꯊꯦꯡꯅꯩ꯫ ꯑꯗꯨꯅ ꯆꯠꯊꯔꯤꯕ ꯂꯥꯟꯁꯤꯗ ꯁꯤꯐꯥꯏ ꯑꯣꯏꯕ ꯃꯤꯔꯛꯄ ꯌꯥꯎꯕ, ꯇꯦꯂꯤꯐꯣꯟ ꯇꯦꯞ ꯔꯦꯀꯣꯔꯗꯤꯡ ꯇꯧꯕ ꯃꯌꯥꯝ ꯑꯃ ꯍꯧꯖꯤꯛ ꯎꯔꯛꯄ ꯊꯣꯛꯂꯛꯄ ꯃꯌꯥꯝꯁꯤꯗ ꯃꯗꯨꯒꯤ ꯆꯦꯛꯁꯤꯟꯋꯥ ꯑꯣꯏꯅ ꯊꯝꯕ ꯍꯥꯏꯇꯥꯔꯦ꯫ BBSꯅ ꯄꯤꯔꯤꯁꯦ ꯍꯅꯨꯃꯥꯟꯒꯤ ꯊ꯭ꯔꯨꯗꯒꯤ ꯍꯥꯏꯇꯥꯔꯦ, ꯍꯅꯨꯃꯥꯟꯁꯤꯗ ꯑꯩꯈꯣꯏꯒꯤ ꯃꯥꯅ ꯁꯛꯇꯝ ꯑꯃ ꯂꯧꯔꯀꯥꯟꯗ, ꯑꯗꯨꯅ ꯉꯁꯥꯏꯒꯤ ꯑꯔꯣꯟꯕ ꯄꯥꯎ ꯁ꯭ꯄꯥꯏ ꯊꯝꯕ, ꯑꯗꯨꯅ ꯔꯥꯕꯣꯟꯅ ꯃꯥꯏꯊꯤꯈꯤꯕꯗꯨ ꯔꯥꯕꯣꯟꯒꯤ ꯃꯅꯥꯎꯄꯥ ꯕꯤꯚꯤꯁꯟꯅ ꯃꯥꯒꯤ ꯃꯌꯥꯝꯕꯒꯤ ꯑꯔꯣꯟ ꯑꯊꯨꯞ ꯃꯌꯥꯝꯗꯨ ꯔꯥꯝꯗ ꯈꯪꯍꯟꯕꯗꯒꯤ ꯔꯥꯝꯅ ꯃꯥꯒꯤ ꯑꯁꯣꯟꯕꯁꯨ ꯈꯪꯕꯗꯒꯤꯅꯤ꯫ ꯑꯗꯨꯅ ꯍꯧꯖꯤꯛ ꯇꯧꯔꯤꯕ ꯈꯣꯡꯖꯪ ꯑꯁꯤꯗ ꯁ꯭ꯄꯥꯏ ꯀꯅꯥ ꯑꯣꯏꯔꯤ, ꯀꯔꯤ ꯑꯣꯏꯔꯤ ꯍꯥꯏꯕꯗꯨ ꯃꯨꯟꯅ ꯈꯪꯉꯨ, ꯆꯪꯁꯤꯜꯂꯤꯕ ꯈꯣꯡꯖꯪ ꯑꯁꯤꯗ ꯍꯥꯏꯅ ꯍꯥꯏꯕ ꯋꯥꯐꯝ, ꯌꯥꯝꯅ ꯏꯟꯐꯣꯔꯃꯦꯁꯟ ꯑꯃ ꯄꯤꯕ ꯍꯥꯏꯕ ꯇꯥꯔꯦ, ꯃꯌꯥꯝꯗ ꯄꯥꯎꯇꯥꯛ ꯑꯃꯁꯨ ꯄꯤꯕ ꯌꯥꯝꯅ ꯐꯖꯕ ꯀꯥꯔꯇꯨꯟꯅꯤ ꯍꯥꯏꯕ ꯋꯥꯐꯝꯗꯨ ꯑꯩꯒꯤ ꯃꯣꯠꯇꯒꯤ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯂꯣꯏꯔꯦꯗꯅ ꯑꯁꯤ ꯌꯦꯡꯕꯤꯌꯨ, ꯑꯩꯈꯣꯏꯒꯤ ꯂꯧꯕꯨꯛ ꯃꯌꯥꯏꯗꯅꯦ ꯁꯦꯀ꯭ꯌꯨꯔꯤꯇꯤ ꯄꯥꯔꯁꯟ ꯑꯅꯤ ꯂꯩꯔꯤꯁꯦ꯫ ꯑꯗꯣ ꯃꯕꯥꯅꯤꯅ ꯋꯥꯔꯤ ꯁꯥꯟꯅꯕꯅꯤ꯫ ꯍꯧꯖꯤꯛꯁꯤ ꯑꯩꯈꯣꯏꯒꯤ ꯂꯧ ꯎꯔꯤꯕ ꯃꯌꯥꯝꯁꯤꯡ ꯑꯁꯤ, ꯂꯧꯃꯤꯁꯤꯡ ꯑꯁꯤ ꯃꯣꯏꯅ ꯉꯥꯛꯍꯟꯒꯅꯤ ꯍꯥꯏꯗꯣ ꯄꯨꯡ 24 ꯉꯥꯛꯀꯗꯧꯔꯤꯕ꯭ꯔꯥ, ꯇꯥꯏꯃꯤꯡ ꯀꯔꯝꯍꯥꯏꯅ ꯉꯥꯛꯀꯗꯣꯏꯅꯣꯁꯨ ꯑꯆꯧꯕ ꯋꯥꯍꯪ ꯑꯃ ꯑꯣꯏ꯫ ꯑꯗꯩꯗ ꯃꯣꯏꯅ ꯈꯜꯂꯒ ꯍꯥꯏꯗꯨꯅꯤ, ꯑꯩꯈꯣꯏꯕꯨ ꯔꯣꯕꯣꯠ ꯇꯧꯅ ꯈꯜꯂ ꯖꯥꯠꯂꯅ, ꯑꯩꯈꯣꯏꯁꯦ ꯔꯣꯕꯣꯠꯀꯨꯝꯅ ꯈꯜꯂ ꯖꯥꯠꯂꯦꯅ ꯑꯃꯁꯤꯅ ꯍꯥꯏꯔꯤ꯫ ꯍꯣꯏꯅꯦ, ꯀꯗꯥꯏꯗ ꯈꯣꯡ ꯍꯥꯝꯅꯤ, ꯀꯗꯥꯏꯗ ꯇꯨꯝꯅꯤ, ꯀꯔꯤ ꯆꯥꯛꯅꯤ ꯍꯥꯏꯕ ꯑꯝꯇ ꯈꯟꯗ ꯃꯥꯜꯂꯤꯅꯦꯅ꯫ ꯍꯧꯖꯤꯛ ꯉꯥꯛꯀꯗꯧꯔꯤꯕ ꯃꯌꯥꯝꯁꯤꯡꯁꯤ ꯀꯃꯥꯏꯅ ꯇꯧꯒꯗꯒꯦ? ꯂꯧ ꯎꯕ ꯃꯇꯝꯁꯤꯗ ꯑꯌꯨꯛꯇꯒꯤ ꯍꯧꯔꯒ ꯅꯨꯡꯗꯥꯡꯐꯥꯎ ꯎꯕ ꯌꯥꯎꯏ꯫ ꯑꯗꯨꯅ ꯍꯥꯏꯔꯤꯕ ꯂꯧꯃꯤꯁꯤꯡ ꯑꯗꯨ ꯂꯩꯔꯤꯐꯥꯎꯗ ꯃꯣꯏ ꯁꯦꯀ꯭ꯌꯨꯔꯤꯇꯤ ꯄꯥꯔꯁꯅꯦꯜꯁꯤꯡ ꯑꯁꯤ ꯑꯗꯨꯝ ꯉꯥꯛꯑꯒ ꯂꯩꯗꯣꯔꯤꯕ꯭ꯔꯥ? ꯃꯈꯣꯏꯒꯤ ꯂꯩꯐꯝ ꯆꯥꯐꯝꯅ ꯀꯃꯥꯏꯅ ꯇꯧꯒꯅꯤ? ꯃꯣꯏꯒꯤ ꯕꯪꯀꯔ ꯁꯥꯔꯒ ꯊꯝꯒꯗ꯭ꯔꯥ? ꯀꯔꯤ ꯇꯧꯒꯗꯒꯦ? ꯃꯗꯨ ꯋꯥꯐꯝꯗꯨ ꯅꯠꯇꯦ꯫ ꯍꯧꯖꯤꯛ ꯉꯥꯛꯍꯜꯂꯅꯤ ꯍꯥꯏꯕꯁꯤꯗꯅꯤ꯫ ꯑꯗꯨꯒ ꯃꯣꯏꯒꯤ ꯇꯧꯒꯗꯕ ꯁ꯭ꯇ꯭ꯔꯦꯇꯦꯖꯤꯁ ꯃꯌꯥꯝꯗꯨꯗꯤ ꯐꯣꯡꯗꯣꯛꯄ ꯂꯩꯇꯕ꯫ ꯑꯗꯨꯅꯤ ꯉꯁꯥꯏꯒꯤ ꯀꯥꯔꯇꯨꯅꯤꯁꯅ ꯍꯥꯏꯇꯥꯔꯦ꯫ ꯑꯗꯨ ꯃꯥꯅ ꯐꯣꯡꯗꯣꯔꯛꯏꯕꯁꯦ, ꯃꯣꯏꯁꯤꯡꯁꯤꯗꯤ ꯑꯩꯈꯣꯏꯕꯨ ꯔꯣꯕꯣꯠ ꯇꯧꯅ ꯀꯥꯏꯗ ꯂꯩꯌꯨ ꯍꯥꯏꯅꯣ, ꯀꯃꯥꯏꯅ ꯇꯧ ꯍꯥꯏꯅꯣꯅ ꯃꯣꯏꯅ ꯐꯣꯡꯗꯣꯔꯛꯄ ꯋꯥꯐꯝꯗꯨꯅꯤ꯫ ꯑꯗꯨ ꯃꯗꯨꯁꯨ ꯈꯟꯅꯅꯤꯡꯉꯥꯏ ꯑꯣꯏꯕ ꯋꯥꯈꯜ ꯈꯜꯍꯟꯕ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣ ꯍꯥꯏꯕꯁꯤꯅꯤ꯫ ꯍꯟꯗꯛ ꯉꯁꯤꯁꯤꯗꯤ ꯑꯌꯥꯝꯕꯅ ꯅꯣꯡꯃꯩꯗ ꯀꯔꯤꯗ ꯂꯣꯏꯅ ꯌꯦꯛꯑꯒ ꯑꯩꯈꯣꯏꯒꯤ ꯁꯩꯊꯥꯕ ꯉꯥꯛꯇ ꯑꯣꯏꯅ ꯇꯧꯏ꯫ ꯑꯗ ꯁꯤꯗꯩꯗ ꯍꯥꯏꯔꯦ, ꯑꯗꯒꯤ ꯉꯁꯥꯏꯒꯤ ꯆꯤꯡꯒꯤ ꯈꯨꯠꯂꯥꯏ ꯄꯥꯏꯕ ꯀꯨꯀꯤ ꯂꯥꯜꯍꯧꯕꯒꯤ ꯀꯨꯀꯤ ꯃꯤꯂꯤꯇꯦꯟꯠꯅꯤ, ꯂꯨꯡꯒ꯭ꯔꯤꯒ ꯁꯦꯠꯂꯒ ꯂꯩꯁꯦ, ꯑꯁꯥꯝ ꯔꯥꯏꯐꯜꯁꯀꯤ ꯀꯥꯡꯕꯨꯒ ꯂꯩꯁꯦ, ꯑꯗꯨ ꯋꯥꯔꯤ ꯁꯥꯕꯅꯤ꯫ ꯃꯊꯪ ꯀꯗꯥꯏꯗ ꯕꯪꯀꯔ ꯊꯨꯒꯥꯏꯒꯦꯔꯥ ꯍꯥꯏꯈ꯭ꯔꯣꯅꯦ ꯍꯥꯏꯕ꯫ ꯕꯪꯀꯔꯕꯨ ꯊꯨꯒꯥꯏꯔꯒꯗꯤ ꯕꯪꯀꯔ ꯊꯨꯒꯥꯏꯕ ꯃꯐꯝꯗꯨꯗ ꯀꯨꯀꯤ ꯃꯤꯂꯤꯇꯦꯟꯠꯁꯤꯡꯅ ꯑꯦꯇꯦꯛ ꯇꯧꯕꯒꯤ ꯄꯥꯎꯁꯤ ꯑꯩꯈꯣꯏ ꯑꯗꯨꯝ ꯇꯥꯕꯗꯨꯅꯤ꯫ ꯑꯗꯨꯏꯗ ꯁꯤꯗ ꯂꯩꯔꯤꯕ ꯑꯁꯥꯝ ꯔꯥꯏꯐꯜꯁ ꯑꯣꯏꯕ ꯌꯥꯏ, ꯄꯦꯔꯥꯃꯤꯂꯤꯇꯔꯤ ꯐꯣꯔꯁ ꯃꯄꯥꯟꯗꯒꯤ ꯂꯥꯛꯄ ꯑꯃꯗꯤ ꯑꯣꯏꯔꯦ꯫ ꯑꯗꯨ ꯀꯨꯀꯤ ꯃꯤꯂꯤꯇꯦꯟꯠꯅꯤ ꯈꯪꯅꯕ ꯂꯨꯡꯒ꯭ꯔꯤ ꯁꯦꯠꯍꯜꯂꯦ, ꯅꯣꯡꯃꯩ ꯑꯆꯧꯕ ꯊꯥꯡꯒꯠꯂꯦ꯫ ꯑꯗꯨꯒ ꯍꯪꯕꯗꯨꯅꯤ, "ꯃꯊꯪ ꯀꯗꯥꯏꯗ ꯕꯪꯀꯔ ꯊꯨꯒꯥꯏꯒꯦꯔꯥ? ꯍꯥꯏꯈ꯭ꯔꯣꯅꯦꯅ"꯫ ꯑꯗꯨꯅ ꯃꯊꯪ ꯕꯪꯀꯔ ꯂꯧꯊꯣꯛꯈꯤꯕ ꯖꯒꯥ ꯖꯒꯥꯁꯤꯡꯁꯤꯗ ꯑꯩꯈꯣꯏ ꯅꯣꯡꯃꯩ ꯀꯥꯞꯁꯤꯟꯕꯒꯤ, ꯃꯄꯥꯟꯗꯒꯤ ꯂꯥꯛꯄ ꯀꯨꯀꯤ ꯃꯤꯂꯤꯇꯦꯟꯁꯤꯡꯅ ꯀꯥꯞꯁꯤꯟꯕꯒꯤ ꯋꯥꯔꯤꯗꯨꯅꯤ꯫ ꯑꯗꯨꯅ ꯁ꯭ꯋꯥꯏꯁꯤꯗ ꯁꯤꯒꯨꯝꯕ ꯃꯌꯥꯝ ꯑꯃꯁꯨ ꯂꯩꯔꯕꯅꯤ ꯍꯥꯏꯕ ꯋꯥꯐꯝꯁꯦ ꯐꯣꯡꯗꯣꯛꯄ ꯑꯗꯨꯒꯨꯝꯕ ꯌꯥꯝ ꯐꯖꯕ ꯀꯥꯔꯇꯨꯟꯅꯤ ꯕꯥꯂꯨ ꯍꯣꯏꯒꯤꯁꯦ꯫ ꯃꯊꯪꯗ ꯂꯩꯁꯤꯅ ꯑꯩꯈꯣꯏ ꯍꯨꯏꯂꯦꯟ ꯄꯥꯎꯒꯤ "ꯑꯁ ꯂꯣꯏꯔꯦ" ꯍꯥꯏꯕꯗꯨꯅꯤ꯫ ꯑꯗꯩꯁꯤꯗꯩꯗ ꯃꯣꯏ ꯑꯅꯤ ꯈꯠꯅꯕꯒꯤ ꯋꯥꯔꯤꯅꯤ꯫ ꯃꯃꯥꯟꯅꯕ ꯑꯅꯤ, "ꯍꯦ, ꯅꯪ ꯂꯩꯕꯥꯛ ꯅꯨꯡꯁꯤꯕ ꯃꯤ ꯅꯠꯇꯦ" ꯍꯥꯏꯅ ꯆꯩꯕ꯫ ꯑꯗꯩꯗ, "ꯑꯗꯨꯃꯥꯏꯅ ꯍꯥꯏꯕꯤꯅꯨ, ꯑꯩꯁꯨ ꯂꯩꯕꯥꯛ ꯅꯨꯡꯁꯤꯔꯛꯄ ꯆꯍꯤ 2ꯔꯣꯝ ꯁꯨꯔꯦ" ꯍꯥꯏꯗꯅ꯫ ꯑꯗꯨꯅ ꯁ꯭ꯋꯥꯏꯁꯤꯗ ꯐꯨꯝꯃꯤꯕ ꯖꯒꯥꯁꯦ ꯀꯃꯥꯏꯅ ꯇꯧꯅ ꯆꯍꯤ 2ꯔꯣꯝ ꯁꯨꯔꯛꯏꯅꯣ ꯍꯥꯏꯕꯒꯤ ꯋꯥꯔꯤꯁꯤꯁꯨ ꯑꯥꯔꯊ ꯂꯩ ꯃꯅꯨꯡꯗ꯫ ꯑꯗꯨꯅ ꯅꯨꯡꯁꯤꯕꯁꯤ ꯑꯗꯨꯝ ꯍꯥꯟꯅꯗꯤ ꯅꯨꯡꯁꯤꯔꯝꯗꯕ, ꯑꯗꯣ ꯆꯍꯤ 2ꯒꯤ ꯃꯃꯥꯡꯗꯒ ꯅꯨꯡꯁꯤꯔꯛꯄ ꯑꯗꯨꯒꯨꯝꯕ ꯐꯥꯎꯔꯛꯄꯒꯤ ꯃꯑꯣꯡ ꯃꯥꯏꯀꯩꯗ ꯑꯗꯨꯝꯕ ꯂꯩꯕ ꯃꯌꯥꯝꯗꯨ ꯍꯥꯏꯔꯤꯕ ꯀꯥꯔꯇꯨꯟ ꯑꯁꯤꯅ ꯎꯠꯄꯅꯦꯅ ꯑꯩ ꯊꯝꯖꯒꯦ꯫ ꯃꯊꯪꯗ ꯂꯩꯔꯤꯁꯤꯅ ꯏꯆꯦꯜ ꯑꯦꯛꯁꯄ꯭ꯔꯦꯁꯀꯤꯅꯤ꯫ ꯏꯆꯦꯜ ꯑꯦꯛꯁꯄ꯭ꯔꯦꯁꯀꯤ "ꯅꯩꯔꯦꯍꯦ" ꯍꯥꯏꯕꯗꯨꯅꯤ꯫ ꯁꯤꯗꯩꯗ ꯑꯉꯥꯡ ꯃꯌꯥꯝ ꯑꯃ, ꯃꯥꯏ ꯅꯨꯄꯤꯁꯤꯅ ꯑꯩꯈꯣꯏꯒꯤ ꯑꯣꯏꯕ ꯌꯥꯏ, ꯑꯩꯈꯣꯏꯒꯤ MLAꯒꯤ ꯑꯣꯏꯕ ꯌꯥꯏ, ꯑꯗꯨꯒ ꯑꯗꯨꯝꯕ ꯑꯣꯐꯤꯁꯥꯔ ꯑꯃꯒꯤ ꯅꯨꯄꯤ ꯑꯣꯏꯕ ꯌꯥꯏ꯫ ꯑꯗ ꯃꯥꯅ ꯎꯠꯂꯤꯁꯤꯗ ꯑꯗꯩꯗ ꯌꯥꯝꯅ ꯁꯦꯜ ꯐꯪꯅꯤꯡꯕꯒꯤ ꯅꯠꯇꯦ, ꯑꯉꯥꯡꯁꯤꯡꯁꯤ ꯃꯥꯡꯈꯤꯕ ꯇꯥꯔꯦ ꯍꯥꯏꯗꯅ ꯇꯧꯕꯅꯤ ꯍꯥꯏꯗꯅ ꯑꯉꯥꯡꯒꯤ ꯂꯥꯏꯔꯤꯛ ꯂꯥꯏꯁꯨ ꯇꯝꯕꯤꯕ ꯍꯧꯕꯗꯨꯅꯤ꯫ ꯑꯗꯨꯗ ꯅꯨꯄꯥꯁꯤꯅ ꯍꯥꯏꯔꯦ, "ꯑꯗꯨꯗꯤ ꯑꯩꯈꯣꯏꯅ ꯇꯧꯔꯤꯁꯤꯗꯤ ꯑꯉꯥꯡ ꯃꯥꯡꯅꯕ ꯇꯥꯔꯦꯅꯦ" ꯍꯥꯏꯅ ꯑꯗꯨꯝ ꯌꯦꯟꯅꯔꯛꯄꯗꯨꯅꯤ꯫ ꯍꯧꯖꯤꯛ ꯃꯌꯥꯝ ꯑꯃ ꯑꯉꯥꯡꯁꯤꯡ ꯂꯥꯏꯔꯤꯛ ꯂꯥꯏꯁꯨ ꯇꯝꯐꯝ ꯈꯪꯗꯕ, ꯔꯤꯂꯤꯐ ꯀꯦꯝꯞꯇ ꯂꯩꯔꯤꯕ ꯃꯌꯥꯝ ꯑꯃ, ꯃꯈꯣꯏꯁꯦ ꯆꯞ ꯆꯥꯕ ꯀꯔꯝꯍꯥꯏꯅ ꯇꯧꯒꯗꯒꯦ ꯈꯪꯗꯕ, ꯁ꯭ꯀꯨꯜ ꯀ꯭ꯂꯥꯁ ꯁꯣꯝ ꯇꯪꯈꯥꯏ ꯑꯃ ꯍꯧꯔꯦ, 96 ꯁ꯭ꯀꯨꯜꯗ ꯍꯧꯖꯤꯛ ꯐꯥꯎꯕ ꯍꯧꯗ꯭ꯔꯤ꯫ ꯃꯣꯏꯅ ꯀꯃꯥꯏꯅ ꯇꯧꯕ, ꯍꯧꯗ꯭ꯔꯤꯕꯁꯤꯒꯤ ꯃꯔꯝ ꯀꯔꯤꯅꯣ? ꯍꯥꯏꯔꯤꯕ ꯁ꯭ꯀꯨꯜꯁꯤꯡ ꯑꯁꯤꯗ ꯃꯄꯥꯟꯒꯤ ꯁꯦꯀ꯭ꯌꯨꯔꯤꯇꯤ ꯐꯣꯔꯁꯦꯁ ꯃꯌꯥꯝꯁꯤꯡ ꯑꯁꯤ ꯂꯩꯁꯟꯕ, ꯄꯦꯔꯥꯃꯤꯂꯤꯇꯔꯤ ꯐꯣꯔꯁ ꯃꯌꯥꯝ ꯂꯩꯁꯟꯕ, ꯑꯗꯨꯅ ꯂꯩꯐꯝ ꯆꯥꯐꯝ ꯑꯇꯣꯞꯄ ꯃꯣꯏꯒꯤ ꯂꯩꯐꯝꯗꯤ ꯁꯤꯟꯕ ꯌꯥꯔꯣꯏꯗꯕꯅꯤꯅ, 50,000ꯃꯨꯛ ꯂꯥꯛꯈꯤꯕꯗꯨ ꯀꯥꯏ ꯀꯥꯏ ꯂꯩꯒꯦꯅ ꯊꯤꯔꯤꯕꯅꯤ꯫ ꯕꯣꯔꯗꯔ ꯑꯦꯔꯤꯌꯥꯗ ꯂꯩꯈ꯭ꯔꯦꯁꯨ ꯍꯥꯏ꯫ ꯑꯗꯨꯅ ꯍꯥꯏꯔꯤꯕ ꯁ꯭ꯀꯨꯜ ꯃꯌꯥꯝ ꯑꯃ ꯆꯤꯡꯒꯤ ꯃꯅꯨꯡ ꯍꯟꯖꯤꯟꯕ ꯖꯒꯥꯗ ꯂꯩꯔꯤꯕ ꯅꯍꯥꯟ ꯂꯤꯁ ꯑꯃ ꯊꯣꯛꯈꯤꯕꯗꯨꯅꯤ, ꯑꯩꯈꯣꯏꯒꯤ ꯗꯥꯏꯔꯦꯛꯇꯣꯔꯦꯠ ꯑꯣꯐ ꯑꯦꯗꯨꯀꯦꯁꯟ Sꯅ꯫ ꯑꯗꯨꯅ ꯁꯤꯗꯩꯁꯤꯗ ꯑꯉꯥꯡꯁꯤꯡꯒꯤ ꯂꯥꯏꯔꯤꯛ ꯇꯧꯅꯕ ꯍꯣꯠꯅꯔꯛꯄ, ꯑꯗꯣ ꯑꯩꯈꯣꯏꯅ ꯇꯧꯔꯤꯁꯤꯗꯤ ꯑꯉꯥꯡ ꯃꯥꯡꯅꯕꯒꯤꯔꯥ ꯍꯥꯏꯅ ꯌꯦꯠꯅꯔꯛꯄ ꯋꯥꯗꯨꯅꯤ꯫ ꯑꯗꯨꯅ ꯁ꯭ꯋꯥꯏꯁꯤꯗ ꯂꯧꯈꯠꯂꯤꯕ ꯈꯣꯡꯊꯥꯡꯗꯨ ꯃꯌꯦꯛ ꯁꯦꯡꯅ ꯎꯠꯄꯗꯨꯅꯤ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯊꯔꯁꯗꯦ ꯊꯤꯌꯦꯇꯔꯁꯤꯅ ꯃꯌꯥꯏꯗ ꯂꯩꯔꯤꯁꯦ ꯄꯨꯂꯤꯁꯅꯤ, ꯑꯇꯩ ꯃꯌꯥꯝꯁꯤꯅ ꯄ꯭ꯔꯖꯥꯅꯤ, ꯕ꯭ꯂꯣꯛ ꯇꯧꯔꯒ ꯊꯝꯕ꯫ ꯑꯗ ꯍꯥꯏꯔꯦ ꯃꯣꯏꯅ, "Yesterday we blocked them." ꯉꯔꯥꯡꯗꯤ ꯑꯩꯈꯣꯏꯅ ꯃꯣꯏꯁꯦ ꯕ꯭ꯂꯣꯛ ꯇꯧꯕꯅꯤ꯫ "Today they block us." ꯉꯁꯤꯗꯤ ꯃꯣꯏꯅ ꯑꯃꯨꯛ ꯊꯤꯡꯉꯦ꯫ "Are they on us?" ꯃꯣꯏꯁꯦ ꯑꯩꯈꯣꯏ ꯃꯊꯛꯇ ꯂꯩꯕ꯭ꯔꯥ? "Or the government?" ꯒꯚꯔꯟꯃꯦꯟꯠꯁꯤꯅ ꯂꯩꯕ꯭ꯔꯥ ꯍꯥꯏꯕꯁꯤ ꯃꯣꯏꯁꯨ ꯀꯟꯐ꯭ꯌꯨꯁ ꯆꯠꯂꯛꯄꯗꯨꯅꯤ꯫ ꯍꯧꯖꯤꯛꯁꯤ ꯇꯧꯐꯝ ꯈꯪꯉꯛꯇꯕꯒꯤ ꯄ꯭ꯔꯖꯥꯁꯤꯡꯒꯤ ꯂꯥꯛꯏꯕ ꯃꯌꯥꯝ ꯑꯃ ꯑꯅꯤ ꯊꯣꯛꯅ ꯂꯧꯕ ꯌꯥꯏ꯫ ꯁꯦꯀ꯭ꯌꯨꯔꯤꯇꯤ ꯐꯣꯔꯁꯁꯤꯡꯁꯤ ꯃꯄꯥꯟ ꯂꯝꯒꯤ ꯑꯣꯏꯅ ꯂꯧꯕꯁꯨ ꯌꯥꯏ꯫ ꯀꯣꯏ ꯂꯥꯡꯒ ꯆꯨꯔꯤꯕ ꯃꯌꯥꯝ ꯑꯃ, ꯃꯌꯥꯝ ꯊꯠꯄ ꯈꯣꯠꯄ, ꯉꯔꯥꯡ BSF ꯆꯪꯕꯗ ꯆꯪꯕ ꯌꯥꯔꯣꯏꯅ ꯏꯁꯤꯀꯥꯒꯤ ꯄ꯭ꯔꯖꯥꯁꯤꯡꯅꯒ, ꯏꯃꯥ ꯏꯕꯦꯜꯁꯤꯡꯅꯒ ꯊꯠꯄ ꯑꯗꯨꯝꯕ ꯃꯐꯝꯗꯨꯅꯤ꯫ ꯑꯗꯨꯅ ꯃꯁꯤ ꯌꯦꯁꯇꯔꯗꯦ, ꯉꯔꯥꯡꯗꯤ ꯑꯩꯈꯣꯏꯅ ꯊꯤꯡꯕꯅꯤ ꯃꯣꯏꯁꯦ, ꯑꯗꯣ ꯉꯁꯤꯅ ꯃꯣꯏꯅ ꯑꯃꯨꯛ ꯊꯤꯡꯉꯦ꯫ ꯃꯈꯣꯏꯁꯦ ꯑꯩꯈꯣꯏ ꯃꯊꯛꯇ ꯂꯩꯔꯕ ꯅꯠꯇ꯭ꯔꯒꯅ ꯒꯚꯔꯟꯃꯦꯟꯠꯀꯤ ꯃꯊꯛꯇ ꯂꯩꯔꯕ꯭ꯔꯥ ꯍꯥꯏꯕ ꯋꯥꯐꯝꯁꯨ ꯐꯣꯡꯗꯣꯛꯄ ꯍꯥꯏꯇꯥꯔꯦ꯫ ꯑꯗꯨꯅ ꯍꯧꯖꯤꯛꯀꯤ ꯏꯁꯨꯁꯤꯗꯗꯤ ꯑꯗꯨꯝ ꯃꯌꯥꯝ ꯊꯥꯖꯕ ꯊꯥꯖꯗꯕ, ꯄꯦꯔꯥꯃꯤꯂꯤꯇꯔꯤ ꯐꯣꯔꯁꯇ ꯊꯥꯖꯔꯛꯇꯕꯒꯤ ꯏꯁꯨ ꯂꯩꯕ ꯃꯌꯥꯝ ꯑꯃ, ꯑꯩꯈꯣꯏꯒꯤ ꯕꯤꯁꯅꯨꯄ꯭ꯔꯤꯌꯥꯗ ꯑꯥꯔꯃꯤ ꯆꯪꯍꯜꯂꯣꯏ ꯀꯥꯏ ꯍꯥꯏꯕ ꯃꯌꯥꯝ ꯑꯃ ꯂꯩꯁꯤ, ꯃꯃꯤꯠ ꯃꯅ ꯎꯕ, ꯍꯣꯏ, ꯑꯗꯨꯒ ꯑꯩꯈꯣꯏꯒꯤ ꯆꯞ ꯆꯥꯕ ꯄ꯭ꯔꯨꯐ ꯗꯣꯀꯨꯃꯦꯟ ꯋꯤꯠ ꯚꯤꯗꯤꯑꯣ ꯅꯝꯗꯅ ꯃꯣꯏꯅ ꯑꯗꯨ ꯇꯧꯕ, ꯅꯣꯡꯃꯩ ꯀꯥꯞꯄ ꯈꯣꯠꯄ, ꯑꯗꯩ ꯅꯣꯡꯃꯩ ꯄꯤꯕ, ꯑꯆꯥꯄꯣꯠ ꯆꯥꯅꯤꯡꯕ, ꯃꯗꯨ ꯈꯔ ꯃꯈꯩ ꯎꯕ ꯂꯩꯔꯁꯨ ꯌꯥꯝꯅ ꯄ꯭ꯔꯨꯐ ꯂꯩꯇꯕꯒꯤ ꯑꯆꯧꯕ ꯂꯩꯕꯗꯨꯅꯤ꯫ ꯑꯗꯨꯅ ꯃꯣꯏꯅ ꯈꯟꯕꯗꯨꯅꯤ, ꯉꯔꯥꯡꯅ ꯑꯩꯈꯣꯏꯅ ꯊꯤꯡꯉꯤ, ꯍꯧꯖꯤꯛꯅ ꯃꯣꯏꯅ ꯊꯤꯡꯉꯦ꯫ ꯃꯣꯏꯁꯦ ꯑꯩꯈꯣꯏ ꯃꯊꯛꯇ ꯂꯩꯔꯖꯥꯠꯂꯥ ꯅꯠꯇ꯭ꯔꯒ ꯒꯚꯔꯟꯃꯦꯟꯠꯀꯤ ꯃꯊꯛꯇ ꯂꯩꯔꯕ꯭ꯔꯥ ꯍꯥꯏꯕꯒꯤ ꯑꯗꯨꯝꯕ ꯋꯥꯍꯪ ꯍꯪꯕ ꯑꯗꯨ ꯌꯥꯝ ꯐꯖꯕ ꯀꯥꯔꯇꯨꯟ ꯍꯥꯏꯅ ꯊꯝꯖꯒꯦ꯫ ꯑꯗꯨꯅ ꯉꯁꯤꯒꯤꯗꯤ ꯑꯩꯈꯣꯏ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯒꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ The legendary brand Vespa was born in 1946. The Vespa has a unique design with a V-shaped grille to complement its sleek cast. The Piaggio emblem at the front gives you the pride of ownership, innovative appearance. The design was inspired by the wasp, hence the name Vespa. ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.